ꯑꯩꯈꯣꯏꯅ ꯃꯇꯝ ꯑꯃꯗ ꯇꯥꯈꯤ ꯃꯗꯨꯗꯤ ꯕ꯭ꯔꯤꯛꯁꯅ ꯑꯗꯨꯒꯨꯝꯕ ꯀꯔꯦꯟꯁꯤ ꯑꯃ ꯄꯨꯊꯣꯔꯛꯀꯗꯧꯔꯤ, ꯕ꯭ꯔꯤꯛꯁꯀꯤꯁꯨ ꯕꯦꯡꯀꯤꯡ ꯁꯤꯁꯇꯦꯝ ꯑꯃ ꯂꯩꯒꯗꯧꯔꯤ ꯍꯥꯏꯗꯨꯅ꯫ ꯃꯗꯨꯗ ꯑꯃꯦꯔꯤꯀꯥꯒꯤ ꯀꯥꯡꯂꯨꯞ ꯑꯁꯤꯅ ꯌꯥꯝꯅ ꯆꯥꯛꯈꯤ, ꯑꯗꯨꯒ ꯍꯥꯏꯈꯤ, ꯀꯔꯤꯒꯨꯝꯕ ꯕ꯭ꯔꯤꯛꯁꯅ ꯀꯔꯦꯟꯁꯤ ꯄꯨꯊꯣꯛꯀꯅꯤ ꯍꯥꯏꯔꯕ, ꯑꯗꯨ ꯑꯣꯏꯔꯕꯗꯤ ꯕ꯭ꯔꯤꯛꯁꯇ ꯂꯩꯔꯤꯕ ꯃꯔꯨ ꯃꯀꯣꯛ ꯑꯣꯏꯔꯕ ꯑꯗꯨꯒꯨꯝꯕ ꯀꯟꯇ꯭ꯔꯤꯁꯤꯡ ꯃꯈꯣꯏꯒꯤ ꯏꯀꯣꯅꯣꯃꯤꯛ ꯗꯥꯎꯟ ꯇꯧꯅꯤ, ꯃꯈꯣꯏꯗ ꯁꯦꯡꯁꯟ ꯇꯧꯅꯤ, ꯃꯌꯥꯝ ꯑꯃ ꯍꯥꯏꯈꯤ꯫ ꯁꯣ, ꯇꯞꯅ ꯇꯞꯅ ꯇꯧꯗꯨꯅ ꯕ꯭ꯔꯤꯛꯁꯀꯤ ꯃꯅꯨꯡꯒꯤ ꯀꯟꯇ꯭ꯔꯤꯁꯤꯡ ꯑꯁꯤꯗꯤ ꯃꯈꯣꯏꯗꯤ ꯗꯤꯕꯂꯞꯃꯦꯟ ꯑꯃꯒꯤ ꯋꯥꯈꯜꯗ ꯂꯥꯛꯄꯅꯤ꯫ ꯃꯈꯣꯏꯒꯤ IMF ꯂꯩꯔꯤ, ꯑꯃ ꯑꯃ ꯂꯩꯔꯤ, ꯌꯨꯔꯣꯄꯤꯌꯟ ꯌꯨꯅꯤꯌꯟ ꯂꯩꯔꯤ꯫ ꯑꯁꯨꯃꯥꯏꯅ ꯕ꯭ꯔꯤꯛꯁꯀꯤ ꯀꯟꯇ꯭ꯔꯤꯁꯤꯡ ꯑꯁꯦ ꯃꯈꯣꯏꯒꯤꯁꯨ ꯗꯤꯕꯂꯞꯃꯦꯟ ꯑꯃ ꯄꯨꯔꯛꯄ ꯄꯥꯝꯃꯤ꯫ ꯁꯣ, ꯃꯗꯨꯒꯤ ꯃꯪꯂꯥꯟꯁꯤꯡ ꯑꯗꯣ ꯉꯁꯤꯗꯤ ꯇꯞꯅ ꯇꯞꯅ ꯃꯪꯐꯥꯎꯅꯒꯨꯝ ꯇꯧꯔꯛꯂꯦ꯫ ꯆꯥꯏꯅꯥꯒꯤ ꯁꯥꯏꯠꯇꯒꯤ ꯉꯁꯤ ꯑꯗꯨꯒꯨꯝꯕ ꯄꯥꯎ ꯑꯃ ꯂꯥꯛꯂꯤ, ꯃꯗꯨꯅ ꯑꯃꯦꯔꯤꯀꯥꯒꯤ ꯃꯈꯣꯡ ꯑꯁꯦ ꯅꯤꯛꯍꯜꯂꯕ ꯑꯃꯗꯤ ꯑꯃꯦꯔꯤꯀꯥꯒ ꯂꯣꯏꯅꯅ ꯃꯈꯣꯏꯒꯤ ꯃꯔꯨ ꯃꯀꯣꯛ ꯑꯣꯏꯔꯕ ꯀꯟꯇ꯭ꯔꯤꯁꯤꯡ ꯑꯁꯦ ꯋꯥꯈꯜꯗ ꯇꯪ ꯇꯪ ꯌꯩꯔꯕ ꯑꯗꯨꯒꯨꯝꯕ ꯋꯥꯐꯝꯅꯤ꯫ ꯃꯗꯨꯗꯤ ꯀꯔꯤꯒꯨꯝꯕ ꯃꯁꯤꯅ ꯑꯣꯏꯈ꯭ꯔꯕ, ꯑꯗꯨ ꯑꯣꯏꯔꯕꯗꯤ ꯑꯃꯦꯔꯤꯀꯥꯒꯤ ꯗꯣꯂꯔꯒꯤ ꯏꯝꯄꯥꯌꯔ ꯑꯃ ꯄ꯭ꯔꯤꯊꯤꯕꯤꯗ ꯆꯠꯂꯤꯁꯦ, ꯁꯤ ꯀꯝꯄ꯭ꯂꯤꯠ ꯆꯦꯟꯖ ꯇꯧꯕꯒꯤ ꯋꯥꯐꯝ ꯂꯥꯛꯂꯅꯤ꯫ ꯆꯥꯏꯅꯥꯅ ꯍꯥꯏꯈ꯭ꯔꯦ, ꯕ꯭ꯔꯤꯛꯁꯀꯤ ꯑꯟꯗꯔꯗ ꯑꯩꯈꯣꯏ ꯅ꯭ꯌꯨ ꯗꯤꯕꯂꯞꯃꯦꯟ ꯕꯦꯡꯛ ꯍꯥꯏꯗꯅ ꯑꯗꯨꯒꯨꯝꯕ ꯕꯦꯡꯛ ꯑꯃ ꯃꯈꯣꯏ ꯍꯧꯖꯤꯛ ꯁꯦꯠ ꯑꯞ ꯇꯧꯗꯧꯔꯤ꯫ ꯃꯗꯨꯅ ꯋꯥꯔꯜꯗ ꯕꯦꯡꯛ, IMF ꯃꯁꯤ ꯀꯝꯄ꯭ꯂꯤꯠꯂꯤ ꯆꯦꯟꯖ ꯇꯧꯕ, ꯑꯗꯨꯒ ꯄ꯭ꯔꯤꯊꯤꯕꯤ ꯑꯁꯦ ꯆꯥꯏꯅꯥꯅ ꯈꯨꯗꯨꯝ ꯆꯟꯕ, ꯃꯤꯟꯁ ꯕ꯭ꯔꯤꯛꯁꯅ ꯈꯨꯗꯨꯝ ꯆꯟꯕ꯫ ꯅ꯭ꯌꯨ ꯗꯤꯕꯂꯞꯃꯦꯟ ꯕꯦꯡꯛ ꯍꯥꯏꯔꯤꯁꯦ ꯆꯥꯏꯅꯥꯅ ꯏꯅꯤꯁꯤꯌꯦꯇꯤꯞ ꯂꯧꯕꯅꯤ ꯍꯥꯏꯔꯤ꯫ ꯕ꯭ꯔꯤꯛꯁ ꯗꯤꯕꯂꯞꯃꯦꯟ ꯀꯟꯇ꯭ꯔꯤꯁꯤꯡ ꯑꯁꯤ ꯃꯈꯣꯏ ꯈꯟꯅꯔꯝꯒꯅꯤꯗ꯫ ꯁꯣ, ꯆꯦꯂꯦꯟꯖꯅꯤ, ꯃꯁꯤ ꯆꯥꯎꯔꯕ ꯆꯦꯂꯦꯟꯖꯅꯤ ꯋꯥꯔꯜꯗ ꯕꯦꯡꯛ ꯑꯃꯗꯤ IMFꯀꯤ ꯑꯦꯒꯦꯟꯁꯇ, ꯑꯃꯗꯤ ꯑꯇꯣꯞꯄ ꯀꯟꯇ꯭ꯔꯤꯁꯤꯡꯅ, ꯏꯟꯗꯤꯌꯥ ꯌꯥꯎꯔꯤ, ꯑꯗꯨꯒꯤ ꯃꯇꯨꯡꯗ ꯕ꯭ꯔꯥꯖꯤꯜ ꯌꯥꯎꯔꯤ, ꯔꯁꯤꯌꯥ ꯌꯥꯎꯔꯤ, ꯃꯈꯣꯏꯁꯤꯡ ꯑꯁꯤꯒꯤ ꯂꯣꯏꯅ ꯈꯟꯅ ꯇꯨꯡꯗꯨꯔꯕ ꯃꯇꯨꯡꯗ ꯏꯅꯤꯁꯤꯌꯦꯇꯤꯞꯁꯦ ꯅꯪꯅ ꯄꯥꯏꯈꯠꯂꯣ ꯍꯥꯏꯕ ꯑꯣꯏꯔꯝꯒꯅꯤ꯫ ꯃꯔꯝꯗꯤ ꯆꯥꯏꯅꯥꯗꯤ ꯄꯩꯁꯥ ꯌꯥꯝꯅ ꯂꯩ, ꯃꯦꯟ ꯄꯥꯋꯔ ꯂꯩ꯫ ꯍꯥꯏꯔꯤꯕ ꯕꯦꯡꯛ ꯑꯁꯦ ꯁꯦꯠ ꯑꯞ ꯇꯧꯈ꯭ꯔꯕ ꯃꯇꯨꯡꯗ, ꯐꯖꯅ ꯔꯟ ꯑꯣꯏꯈ꯭ꯔꯕ ꯃꯇꯨꯡꯗ, ꯃꯥꯂꯦꯝꯒꯤ ꯏꯀꯣꯅꯣꯃꯤꯛꯁꯦ ꯐꯤꯕꯝ ꯑꯃꯗ ꯁꯤꯐ ꯑꯃꯗ ꯑꯣꯏꯈ꯭ꯔꯅꯤ, ꯆꯥꯏꯅꯥꯔꯣꯝꯗ ꯁꯤꯐ ꯑꯣꯏꯁꯤꯟꯈ꯭ꯔꯅꯤ꯫ ꯍꯧꯖꯤꯛ ꯋꯥꯔꯜꯗ ꯕꯦꯡꯛ ꯑꯃꯗꯤ IMFꯇ ꯃꯌꯥꯝꯁꯤ ꯎꯞꯁꯤꯜꯂꯤꯗꯅ, ꯋꯥꯠꯂꯁꯨ ꯃꯁꯣꯝꯗ ꯆꯪꯉꯤ꯫ ꯑꯗꯨꯒꯤ ꯃꯇꯨꯡꯗ ꯍꯧꯖꯤꯛ ꯅ꯭ꯌꯨ ꯗꯤꯕꯂꯞꯃꯦꯟ ꯕꯦꯡꯛ ꯁꯣꯝꯗ ꯑꯇꯣꯞꯄ ꯅꯦꯁꯟꯁꯤꯡ ꯑꯁꯦ ꯂꯣꯏ ꯆꯪꯅꯈ꯭ꯔꯅꯤ꯫ ꯍꯥꯏꯁꯤꯅꯤ꯫ ꯏꯟꯗꯤꯌꯥꯁꯨ ꯄꯥꯀꯤꯁꯇꯥꯟꯁꯨ ꯃꯈꯣꯏ ꯑꯁꯦ ꯀꯔꯣꯝꯗ ꯂꯩꯅꯤ ꯍꯥꯏꯕꯁꯤꯒꯤ ꯗꯤꯁꯤꯖꯟ ꯑꯃ ꯇꯧꯔꯛꯈꯤꯅꯤ꯫ ꯆꯥꯎꯔꯕ ꯀ꯭ꯂꯦꯁ ꯑꯃ ꯑꯣꯏꯔꯛꯀꯗꯧꯔꯤ ꯗꯣꯂꯔ ꯑꯃꯗꯤ ꯍꯧꯖꯤꯛꯀꯤ ꯕ꯭ꯔꯤꯛꯁꯀꯤ ꯑꯣꯏꯗꯧꯔꯤꯁꯦ ꯃꯁꯤꯒꯤ ꯃꯔꯛꯇ꯫ ꯑꯗꯨꯅ ꯈ꯭ꯋꯥꯏꯗꯒꯤ ꯆꯥꯎꯅ ꯏꯟꯐ꯭ꯂꯨꯌꯦꯟꯁ ꯑꯃꯗꯤ ꯑꯦꯐꯦꯛ ꯑꯣꯏꯗꯧꯔꯤꯁꯦ ꯑꯃꯦꯔꯤꯀꯥꯒꯤ ꯏꯀꯣꯅꯣꯃꯤꯅꯤ ꯍꯥꯏꯔꯤ꯫ ꯃꯁꯤ ꯗꯥꯏꯔꯦꯛ ꯋꯥꯔ ꯃꯈꯜ ꯑꯃꯅꯤ꯫ ꯈꯨꯠꯁꯨ ꯈꯨꯠꯂꯥꯏꯇꯅ ꯁꯣꯛꯅꯕ ꯅꯠꯇꯦ, ꯃꯁꯤ ꯏꯀꯣꯅꯣꯃꯤꯛ ꯐꯥꯏꯅꯥꯟꯁꯀꯤ ꯑꯗꯨꯒꯨꯝꯕ ꯋꯥꯔ ꯑꯣꯏꯗꯧꯔꯤ꯫ ꯆꯥꯏꯅꯥꯅ ꯃꯁꯤ ꯏꯅꯤꯁꯤꯌꯦꯇꯤꯞ ꯂꯧꯔꯛꯄꯅꯤ ꯑꯃꯗꯤ ꯃꯈꯣꯏꯒꯤ ꯃꯅꯤꯡꯗ ꯀꯟꯇ꯭ꯔꯤ ꯃꯌꯥꯝ ꯑꯃ ꯂꯩꯔꯒꯅꯤ꯫ ꯋꯦꯁ ꯑꯃꯗꯤ ꯏꯁꯀꯤ ꯃꯔꯛꯇ ꯆꯥꯎꯔꯕ ꯀ꯭ꯂꯦꯁ ꯑꯃ ꯑꯣꯏꯔꯛꯀꯗꯧꯔꯤ꯫ ꯑꯗꯨꯒ ꯆꯥꯏꯅꯥꯅ ꯍꯟꯗꯛ ꯁꯤꯌꯥꯎꯃꯤ ꯍꯥꯏꯔꯤꯕ ꯀꯝꯄꯅꯤ ꯑꯁꯤꯅ ꯑꯗꯨꯒꯨꯝꯕ ꯀꯥꯔ ꯑꯃ ꯄꯨꯊꯣꯛꯈ꯭ꯔꯦ꯫ ꯃꯁꯤꯒꯤ ꯀꯥꯔ ꯑꯁꯦ ꯍꯧꯖꯤꯛ ꯇꯦꯁꯂꯥ ꯀꯝꯄꯅꯤ, ꯏꯂꯣꯟ ꯃꯁꯀꯤ ꯀꯝꯄꯅꯤꯅ ꯄꯨꯊꯣꯔꯛꯂꯤꯕ ꯀꯥꯔꯁꯤꯒꯤ ꯏꯀ꯭ꯋꯤꯚꯦꯂꯦꯟ ꯇꯥꯏꯞꯅꯤ꯫ ꯃꯁꯤꯗꯒꯤꯁꯨ ꯍꯦꯟꯕ, ꯑꯗꯨꯒ ꯄꯣꯄꯨꯂꯔ ꯑꯣꯏꯕꯁꯦ ꯄ꯭ꯔꯤꯊꯤꯕꯤꯗ ꯃꯈꯣꯏ ꯁꯤꯌꯥꯎꯃꯤꯒꯤ ꯃꯁꯤꯒꯤ ꯀꯥꯔꯁꯤꯅ ꯍꯦꯟꯈ꯭ꯔꯦ꯫ ꯃꯁꯤꯅ ꯃꯔꯝ ꯑꯣꯏꯔꯒ ꯑꯃꯦꯔꯤꯀꯥꯒꯤ ꯄꯩꯁꯥ ꯏꯂꯣꯟ ꯃꯁꯀꯤ ꯀꯝꯄꯅꯤ ꯍꯥꯏꯐꯦꯠ ꯑꯃ ꯗꯥꯎꯟ ꯑꯣꯏꯔꯦ꯫ ꯑꯁꯤꯒꯤ ꯃꯔꯝꯅꯅꯤ ꯍꯥꯏꯔꯤ ꯏꯂꯣꯟ ꯃꯁ ꯑꯃꯗꯤ ꯗꯣꯅꯥꯜꯗ ꯇ꯭ꯔꯝꯞꯀꯤ ꯃꯔꯛꯇ ꯌꯥꯝ ꯆꯥꯎꯔꯕ ꯈꯠꯅꯕ ꯑꯃ ꯑꯣꯏꯔꯤꯁꯦ꯫ ꯑꯗꯨꯅ ꯍꯟꯗꯛ ꯆꯥꯏꯅꯥꯅ ꯂꯧꯔꯛꯂꯤꯕ ꯕ꯭ꯔꯤꯛꯁꯀꯤ ꯑꯟꯗꯔꯗ ꯂꯧꯈꯠꯂꯛꯂꯤꯕ ꯏꯅꯤꯁꯤꯌꯦꯇꯤꯞ ꯑꯁꯦ ꯃꯁꯤ ꯋꯥꯔꯜꯒꯤ ꯏꯀꯣꯅꯣꯃꯤꯛ ꯆꯦꯟꯖ, ꯋꯥꯔꯜꯒꯤ ꯄꯥꯋꯔ ꯆꯦꯟꯖ, ꯋꯥꯔꯜꯒꯤ ꯑꯣꯔꯗꯔ ꯆꯦꯟꯖꯀꯤ ꯃꯥꯏꯀꯩꯗꯅꯤ꯫ ꯃꯁꯤꯅ ꯆꯥꯎꯔꯕ ꯄ꯭ꯔꯣꯕ꯭ꯂꯦꯝ ꯑꯃꯅꯤ ꯑꯣꯏꯔꯛꯀꯗꯧꯔꯤꯁꯦ꯫ ꯑꯃꯦꯔꯤꯀꯥ ꯑꯃꯗꯤ ꯋꯦꯁꯀꯤ ꯃꯔꯛꯇ ꯅ꯭ꯌꯨ ꯗꯦꯕꯂꯞꯃꯦꯟ ꯕꯦꯡꯛ ꯑꯁꯦ ꯇꯧꯔꯛꯄ ꯃꯇꯝꯗ ꯃꯈꯣꯏ ꯂꯣꯟ ꯄꯤꯔꯛꯈꯤꯅꯤ, ꯑꯇꯣꯞ ꯑꯇꯣꯞꯄꯗ ꯏꯟꯚꯦꯁꯃꯦꯟ ꯄꯤꯔꯛꯈꯤꯅꯤ, ꯑꯗꯨꯒ ꯃꯁꯤꯒꯤ ꯔꯦꯠ ꯑꯣꯐ ꯏꯟꯇꯔꯦꯁ ꯍꯥꯏꯒꯗ꯭ꯔꯥ, ꯅꯠꯇ꯭ꯔꯒ ꯃꯌꯥꯝꯗꯒꯤ ꯆꯥꯔꯖ ꯑꯗꯣ ꯃꯗꯨꯁꯨ ꯈꯔ ꯀꯣꯝꯅ ꯄꯤꯅꯤ꯫ ꯃꯁꯤꯅ ꯃꯔꯝ ꯑꯣꯏꯔꯒ ꯀꯟꯇ꯭ꯔꯤ ꯃꯌꯥꯝ ꯑꯃ ꯆꯪꯁꯤꯜꯂꯛꯂꯒꯅꯤ ꯍꯥꯏꯔꯤ꯫ ꯑꯗꯨꯅ ꯍꯧꯖꯤꯛ ꯁꯤꯐꯃꯦꯟ, power of economy, power of attorneyꯁꯦ, ꯄ꯭ꯔꯤꯊꯤꯕꯤꯒꯤ ꯁꯨꯞꯂꯤꯁꯦ ꯍꯧꯖꯤꯛ ꯇꯞꯅ ꯇꯞꯅ ꯁꯤꯐ ꯑꯣꯏꯔꯛꯈ꯭ꯔꯒꯅꯤ꯫ ꯃꯁꯤꯒꯤ ꯃꯇꯨꯡꯗꯅꯤ ꯍꯧꯖꯤꯛ ꯀꯨꯝꯍꯩ ꯅꯨꯡꯉꯥꯏꯔꯛꯀꯗꯧꯔꯤꯁꯦ꯫ ꯃꯁꯤꯅꯤ ꯍꯧꯖꯤꯛ ꯌꯥꯝ ꯀꯟꯅ ꯕ꯭ꯔꯤꯛꯁꯀꯤ ꯑꯟꯗꯔꯗ ꯁꯥꯟꯅꯔꯛꯀꯗꯧꯔꯤ ꯍꯥꯏꯅ ꯍꯥꯏꯅ ꯋꯥꯔꯤ ꯑꯁꯤ ꯌꯥꯝ ꯀꯟꯅ ꯊꯣꯛꯂꯤ꯫ ꯃꯁꯤꯒꯤ ꯃꯇꯨꯡꯗ ꯉꯁꯤ ꯑꯅꯧꯕ ꯄꯥꯎ ꯑꯃꯁꯨ ꯇꯥꯏ, ꯃꯗꯨꯗꯤ ꯑꯐꯒꯥꯅꯤꯁꯇꯥꯟꯁꯦ ꯀꯟꯇ꯭ꯔꯤ ꯃꯌꯥꯝ ꯑꯃꯅ ꯃꯁꯤꯗ ꯇꯥꯂꯤꯕꯥꯟ ꯔꯨꯜꯅꯤ, ꯃꯈꯣꯏ ꯑꯁꯤꯗꯤ ꯇꯥꯂꯤꯕꯥꯟ ꯍꯥꯏꯔꯤꯁꯤꯗꯤ ꯊꯣꯏꯅ ꯄꯥꯝꯕ꯭ꯔꯗꯣ ꯇꯦꯔꯣꯔꯤꯁ ꯔꯤꯂꯦꯇꯦꯗꯅꯤ ꯍꯥꯏꯗꯨꯅ꯫ ꯁꯣ ꯔꯁꯤꯌꯥꯅ ꯑꯍꯥꯟꯕ ꯑꯣꯏꯅ ꯃꯈꯣꯏ ꯑꯁꯦ ꯑꯦꯛꯁꯦꯞ ꯇꯧꯈ꯭ꯔꯦ, ꯔꯤꯀꯣꯛꯅꯥꯏꯖ ꯇꯧꯈ꯭ꯔꯦ꯫ ꯃꯁꯤꯒꯤ ꯃꯇꯨꯡꯗ ꯀꯟꯇ꯭ꯔꯤ ꯃꯌꯥꯝ ꯑꯃꯁꯨ ꯔꯁꯤꯌꯥꯅ ꯇꯧꯔꯕ ꯃꯇꯨꯡꯗ ꯃꯈꯣꯏ ꯑꯁꯤ ꯑꯦꯛꯁꯦꯞ ꯇꯧꯔꯛꯀꯅꯤ ꯁꯤꯅꯤ꯫ ꯍꯧꯖꯤꯛ ꯄꯥꯋꯔ ꯑꯁꯦ ꯁꯤꯐ ꯑꯣꯏꯁꯤꯜꯂꯛꯂꯤ꯫ ꯔꯁꯤꯌꯥꯒꯤ ꯄꯥꯋꯔ, ꯔꯁꯤꯌꯥꯒꯤ ꯐꯣꯂꯣꯋꯔ ꯌꯥꯝꯈꯠꯂꯛꯂꯤ, ꯆꯥꯏꯅꯥꯒꯤ ꯐꯣꯂꯣꯋꯔ ꯌꯥꯝꯈꯠꯂꯛꯂꯤ꯫ ꯋꯥꯔꯜꯒꯤ ꯄꯥꯋꯔ ꯆꯨꯞꯂꯤ ꯑꯁꯦ ꯍꯧꯖꯤꯛ ꯑꯃꯦꯔꯤꯀꯥ ꯑꯃꯗꯤ ꯋꯦꯁꯇꯒꯤ ꯇꯞꯅ ꯇꯞꯅ ꯊꯣꯛꯇꯨꯅ ꯂꯥꯛꯀꯗꯧꯔꯤ꯫ ꯃꯁꯤ ꯆꯥꯎꯔꯕ ꯗꯤꯕꯂꯞꯃꯦꯟ ꯑꯃꯅꯤ꯫